ꯑꯍꯥꯟꯕꯗ ꯃꯔꯨꯑꯣꯏꯕ ꯄꯥꯎ ꯄꯤꯖꯔꯤ꯫ JJMꯒꯤ ꯃꯈꯥꯗ ꯆꯥꯟꯗꯦꯜꯒꯤ ꯂꯝꯕꯨꯡꯈꯨꯜꯗ ꯏꯁꯤꯡ ꯑꯃꯠꯇ ꯐꯪꯗ꯭ꯔꯕꯁꯨ ꯗꯤꯄꯥꯔꯠꯃꯦꯟꯠꯀꯤ ꯔꯤꯄꯣꯔꯠꯇꯗꯤ ꯆꯥꯗ 97.37 ꯌꯨꯝꯊꯣꯡ ꯈꯨꯗꯤꯡꯒꯤ ꯏꯁꯤꯡ ꯄꯤꯊꯛꯈ꯭ꯔꯦ ꯍꯥꯏꯔꯤ꯫ ꯆꯥꯟꯗꯦꯜ ꯗꯤꯁꯇ꯭ꯔꯤꯛꯇ ꯁ꯭ꯀꯨꯜ ꯈꯔꯒꯤ ꯍꯣꯁꯇꯦꯜ ꯁꯥꯅꯕ ꯑꯃꯗꯤ ꯔꯤꯄꯦꯌꯔꯤꯡ ꯇꯧꯅꯕꯒꯤ ꯁꯦꯟꯐꯝ ꯄꯩꯁꯥ ꯄꯤꯗ꯭ꯔꯕꯗꯤ ꯐꯟ ꯊꯥꯗꯣꯛꯂꯣꯏ ꯍꯥꯏꯅ ꯑꯣꯐꯤꯁꯤꯌꯦꯜ ꯑꯃꯅ ꯈꯪꯍꯜꯂꯛꯂꯦ ꯍꯥꯏꯔꯤ꯫ ꯑꯃꯁꯨꯡ ꯃꯅꯤꯄꯨꯔ ꯌꯨꯅꯤꯚꯔꯁꯤꯇꯤꯒ RISꯀ ꯌꯥꯅ ꯆꯦꯔꯣꯜꯒꯤ ꯈꯨꯠꯌꯦꯛ ꯄꯤꯅꯈꯤꯕ ꯑꯁꯤꯅ ꯃꯅꯤꯄꯨꯔ ꯌꯨꯅꯤꯚꯔꯁꯤꯇꯤꯗ ꯆꯥꯎꯅ ꯀꯥꯟꯅꯕ ꯄꯤꯔꯒꯅꯤ ꯍꯥꯏꯔꯤ꯫ ꯈꯨꯔꯨꯝꯖꯔꯤ꯫ STVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯖꯜ ꯖꯤꯕꯟ ꯃꯤꯁꯟꯒꯤ ꯃꯈꯥꯗ ꯆꯥꯟꯗꯦꯜ ꯗꯤꯁꯇ꯭ꯔꯤꯛꯀꯤ ꯂꯝꯕꯨꯡꯈꯨꯜꯒꯤ ꯑꯣꯏꯅ ꯗꯤꯄꯥꯔꯠꯃꯦꯟꯠꯀꯤ ꯔꯤꯄꯣꯔꯠꯇ ꯆꯥꯗ 97.37 ꯌꯨꯝꯊꯣꯡ ꯈꯨꯗꯤꯡꯒꯤ ꯏꯁꯤꯡ ꯄꯤꯊꯛꯈ꯭ꯔꯦ ꯍꯥꯏꯔꯕꯁꯨ ꯈꯨꯜꯒꯤ ꯏꯃꯨꯡ ꯑꯃꯠꯇ ꯏꯁꯤꯡ ꯐꯪꯕ ꯂꯩꯇꯦ ꯍꯥꯏꯅ ꯑꯅꯥꯜ ꯂꯦꯟꯔꯨꯜ ꯇꯥꯡꯄꯤ ꯃꯍꯥ ꯑꯦꯔꯤꯌꯥ ꯑꯅꯥꯜ ꯅꯥꯒꯥ ꯁ꯭ꯇꯨꯗꯦꯟꯠꯁ ꯌꯨꯅꯤꯌꯟ ꯆꯥꯟꯗꯦꯜ ꯗꯤꯁꯇ꯭ꯔꯤꯛ ꯍꯦꯗꯀ꯭ꯋꯥꯔꯇꯔꯒꯤ ꯄ꯭ꯔꯦꯁꯤꯗꯦꯟꯠ ꯁꯤꯡꯒꯨꯜ ꯂꯔꯁꯟ ꯑꯅꯥꯜꯅ ꯐꯣꯡꯗꯣꯛꯈ꯭ꯔꯦ꯫ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯆꯥꯟꯗꯦꯜ ꯗꯤꯁꯇ꯭ꯔꯤꯛꯀꯤ ꯈꯨꯜꯁꯤꯡꯗ ꯂꯩꯔꯤꯕ ꯏꯃꯨꯡ ꯈꯨꯗꯤꯡꯃꯛꯇ ꯇꯣꯇꯤ ꯏꯁꯤꯡ ꯄꯤꯅꯕꯒꯤ ꯖꯜ ꯖꯤꯕꯟ ꯃꯤꯁꯟ ꯑꯁꯤ ꯍꯥꯟꯅꯒꯤ ꯆꯤꯐ ꯃꯤꯅꯤꯁꯇꯔ N ꯕꯤꯔꯦꯟꯅ ꯍꯧꯗꯣꯛꯂꯝꯕꯅꯤ꯫ ꯂꯝꯕꯨꯡꯈꯨꯜꯒꯤ ꯑꯣꯏꯅ ꯂꯨꯄꯥ ꯀ꯭ꯔꯣꯔ 1 ꯍꯦꯟꯕꯒꯤ ꯁꯦꯟꯐꯝ ꯀꯥꯏꯊꯣꯛꯇꯨꯅ ꯏꯁꯤꯡ ꯄꯤꯅꯕ ꯊꯕꯛ ꯂꯧꯈꯠꯄ ꯍꯧꯈꯤꯕꯅꯤ꯫ ꯃꯁꯤꯒꯤ ꯃꯅꯨꯡꯗ ꯂꯨꯄꯥ ꯂꯥꯈ 26 ꯔꯣꯝꯅ ꯁꯤꯚꯤꯜ ꯋꯔꯛꯇ ꯊꯥꯗꯈ꯭ꯔꯦ ꯍꯥꯏꯕꯁꯨ RTIꯒꯤ ꯈꯨꯠꯊꯥꯡꯗꯒꯤ ꯈꯪꯕ ꯉꯝꯂꯦ꯫ ꯖꯜ ꯖꯤꯕꯟ ꯃꯤꯁꯟꯒꯤ ꯗꯦꯁꯕꯣꯔꯗꯇ ꯂꯝꯕꯨꯡꯈꯨꯜꯒꯤ ꯏꯁꯤꯡ ꯐꯪꯗꯕꯒꯤ ꯃꯇꯥꯡꯗ ꯍꯪꯂꯨꯕꯗ ꯏꯃꯨꯡ 148 ꯂꯩꯕꯒꯤ ꯃꯅꯨꯡꯗ 144 ꯏꯁꯤꯡ ꯐꯪꯍꯟꯈ꯭ꯔꯦ ꯍꯥꯏꯅ ꯔꯤꯄꯣꯔꯠ ꯂꯩꯔꯝꯈꯤ꯫ ꯑꯗꯨꯕꯨ ꯈꯨꯜ ꯑꯁꯤꯒꯤ ꯏꯃꯨꯡ ꯑꯃꯠꯇ ꯏꯁꯤꯡ ꯐꯪꯕ ꯂꯩꯇ꯭ꯔꯤ꯫ ꯏꯃꯨꯡ ꯈꯨꯗꯤꯡꯗ ꯏꯁꯤꯡ ꯄꯤꯅꯕ ꯊꯧꯔꯥꯡ ꯑꯁꯤꯗ ꯄꯥꯏꯞ 12,324 ꯄꯤꯒꯗꯕꯅꯤ꯫ ꯑꯗꯨꯕꯨ ꯗꯤꯄꯥꯔꯠꯃꯦꯟꯠꯅ ꯍꯧꯖꯤꯛ ꯐꯥꯎꯕꯒꯤ ꯑꯣꯏꯅꯗꯤ ꯄꯥꯏꯞ 2,750 ꯈꯛ ꯄꯤꯔꯝꯂꯦ꯫ ꯑꯗꯨꯕꯨ 9,915ꯗꯤ ꯐꯪꯗꯅ ꯂꯩꯔꯤ꯫ ꯄꯥꯏꯞ ꯂꯩꯇꯕꯅ ꯏꯃꯨꯡ ꯈꯨꯗꯤꯡꯒꯤ ꯏꯁꯤꯡ ꯐꯪꯕ ꯉꯝꯗꯕ ꯑꯣꯏꯔꯝꯕꯁꯨ ꯌꯥꯏ꯫ ꯑꯗꯨꯕꯨ ꯗꯦꯁꯕꯣꯔꯗꯀꯤ ꯔꯤꯄꯣꯔꯠꯇ ꯈꯨꯜꯒꯤ ꯏꯃꯨꯡꯁꯤꯡꯅ ꯆꯥꯗ 97.37 ꯏꯁꯤꯡ ꯄꯤꯈ꯭ꯔꯦ ꯍꯥꯏꯕꯁꯤ ꯌꯥꯝꯅ ꯂꯥꯟꯕ ꯔꯤꯄꯣꯔꯠꯅꯤ꯫ ꯍꯧꯖꯤꯛ ꯐꯥꯎꯕ ꯂꯟꯕꯨꯡ ꯈꯨꯜꯒꯤ ꯑꯣꯏꯅ ꯇꯣꯇꯤ ꯏꯁꯤꯡ ꯊꯛꯄ ꯏꯃꯨꯡ ꯑꯃꯠꯇ ꯂꯩꯇ꯭ꯔꯤ꯫ ꯃꯔꯝ ꯑꯗꯨꯅ ꯃꯔꯤ ꯂꯩꯅꯕ ꯗꯤꯄꯥꯔꯠꯃꯦꯟꯠꯅ ꯑꯊꯨꯕꯗ ꯃꯤꯠꯌꯦꯡ ꯆꯪꯗꯨꯅ ꯃꯤꯌꯥꯝꯗ ꯏꯁꯤꯡ ꯐꯪꯍꯟꯅꯕ ꯍꯣꯠꯅꯕꯤꯌꯨ꯫ ꯏꯁꯤꯡ ꯄꯤꯗꯅ ꯏꯁꯤꯡ ꯐꯪꯍꯟꯈ꯭ꯔꯦ ꯍꯥꯏꯕꯁꯤ ꯂꯥꯏꯕꯛ ꯊꯤꯕꯅꯤ ꯍꯥꯏꯈꯤ꯫ ꯖꯦꯖꯦꯑꯦꯝꯒꯤ ꯗꯥꯁꯕꯣꯔꯗꯇ ꯏꯔꯤꯕ ꯏꯁꯤꯡ ꯐꯪꯈ꯭ꯔꯦ ꯍꯥꯏꯅ ꯑꯩꯈꯣꯏ ꯈꯨꯟꯒꯤ ꯏꯃꯨꯡ ꯃꯃꯤꯡꯁꯦ ꯑꯩꯈꯣꯏ ꯈꯨꯟꯗ ꯌꯥꯎꯗꯕ ꯃꯤ ꯃꯌꯥꯝ ꯌꯥꯎꯏ꯫ ꯑꯩꯈꯣꯏ ꯂꯥꯃꯨ ꯚꯤꯂꯦꯖ ꯍꯥꯏꯕꯁꯦ ꯑꯅꯥꯜꯒꯤ ꯚꯤꯂꯦꯖꯅꯤ꯫ ꯃꯁꯤꯗ ꯆꯣꯊꯦꯒꯤ ꯃꯤꯡ ꯌꯥꯎꯕ, ꯀꯨꯀꯤꯒꯤ ꯃꯤꯡ ꯌꯥꯎꯕꯒꯨꯝꯕ ꯁꯨꯃꯥꯏꯅ ꯖꯦꯖꯦꯑꯦꯝꯒꯤ ꯗꯥꯁꯕꯣꯔꯗꯇ ꯄ꯭ꯔꯣꯚꯥꯏꯗ ꯇꯧꯏ꯫ ꯂꯣꯏꯅ ꯂꯣꯏꯅꯅ ꯏꯃꯨꯡ ꯑꯃꯗ ꯃꯤ ꯃꯔꯤ ꯂꯩꯔꯗꯤ ꯃꯗꯨ ꯏꯃꯨꯡ ꯃꯔꯤ ꯊꯣꯛꯍꯜꯂꯒ ꯗꯥꯁꯕꯣꯔꯗꯀꯤ ꯏꯟꯐꯣꯔꯃꯦꯁꯟꯁꯤꯗꯤ ꯍꯥꯞꯄꯤ꯫ 148, ꯑꯥꯎꯠ ꯑꯣꯐ 148 ꯏꯃꯨꯡꯁꯤꯗ 144 ꯏꯁꯤꯡ ꯐꯪꯉꯦ, ꯃꯔꯤꯈꯛ ꯐꯪꯗ꯭ꯔꯤ ꯍꯥꯏꯕꯒꯨꯝꯕ꯫ ꯑꯗꯨꯅ ꯃꯣꯏꯁꯤ ꯄꯥꯔꯁꯦꯟꯇꯦꯖ ꯑꯁꯤ 97.30%ꯁꯤ ꯂꯥꯝꯕꯨꯡꯒꯤꯁꯤ ꯂꯣꯏꯔꯦ ꯍꯥꯏꯕꯅꯤ꯫ 97.30 ꯍꯥꯏꯕꯗꯤ ꯂꯣꯏꯔꯦ ꯍꯥꯏꯕꯅꯤ꯫ ꯏꯁꯤꯡꯁꯤ ꯆꯥꯗꯗꯅ ꯀꯃꯥꯏꯅ 97.30 ꯌꯧꯈꯤꯕꯅꯣ ꯍꯥꯏꯗꯅ ꯑꯩꯈꯣꯏꯅ ꯀꯟꯅ ꯊꯤꯒꯠꯂꯤ꯫ ꯑꯗꯨꯒ ꯏꯟꯐꯣꯔꯃꯦꯁꯟꯁꯤ ꯄꯤꯑꯩꯆꯏ ꯆꯥꯟꯗꯦꯜ ꯄꯨꯂꯞꯁꯤ ꯑꯩꯈꯣꯏꯅ ꯑꯥꯔꯇꯤꯑꯥꯏ ꯊꯥꯗꯨꯅ ꯃꯗꯨꯒꯤ ꯏꯟꯐꯣꯔꯃꯦꯁꯟ ꯂꯧꯏ꯫ ꯑꯗꯨ ꯂꯣꯏꯅ ꯂꯣꯏꯅꯅ ꯑꯩꯈꯣꯏꯒꯤ ꯏꯁꯤꯡꯁꯤ ꯀꯃꯥꯏꯅ ꯇꯧꯗꯨꯅ ꯐꯪꯗꯕꯅꯣ ꯍꯥꯏꯕ ꯀꯥꯟꯗ ꯄꯥꯏꯞ ꯈꯨꯟꯁꯤꯗ ꯄꯥꯏꯞꯁꯦ ꯂꯦꯌꯤꯡ ꯇꯧꯕꯁꯤ ꯗꯤꯁꯇ꯭ꯔꯤꯕ꯭ꯌꯨꯁꯟꯒꯤ ꯃꯇꯥꯡꯁꯤꯗ ꯄꯥꯏꯞ ꯐꯪꯒꯗꯕꯁꯤ ꯃꯣꯏꯅ ꯍꯥꯏꯔꯛꯄꯁꯦ 12,324 ꯁꯤ ꯂꯥꯃꯨ ꯚꯤꯂꯦꯖꯇ ꯑꯣꯏꯅ ꯄꯤꯒꯗꯕꯅꯤ꯫ ꯑꯥꯎꯠ ꯑꯣꯐ 12,324ꯁꯤꯗ ꯗꯤꯄꯥꯔꯠꯃꯦꯟꯅ ꯄꯤꯔꯛꯄꯁꯦ 2,750 ꯈꯛ ꯄꯤꯔꯛꯏ꯫ ꯂꯦꯝꯍꯧꯔꯤꯕ 9,950 ꯄꯥꯏꯞꯁꯤ ꯐꯪꯗ꯭ꯔꯤ꯫ ꯑꯗꯣ ꯇꯦꯞ ꯀꯅꯦꯛꯁꯟ ꯇꯧꯈ꯭ꯔꯦ ꯍꯥꯏꯕꯁꯤ ꯑꯁꯤꯗꯤ ꯇꯣꯇꯦꯜꯂꯤ 100% ꯆꯨꯝꯗꯕꯅꯤ꯫ ꯑꯩ ꯍꯥꯏꯖꯒꯦ, ꯑꯩꯈꯣꯏ ꯈꯨꯟꯗ ꯇꯦꯞ ꯋꯥꯇꯔ ꯀꯅꯥ ꯑꯃꯠꯇꯅ ꯊꯛꯇꯦ꯫ ꯃꯔꯝ ꯑꯗꯨꯅ ꯁꯔꯀꯥꯔ ꯑꯃꯗꯤ ꯀꯟꯁꯔꯟ ꯑꯣꯊꯣꯔꯤꯇꯤꯁꯤꯡꯅ ꯃꯁꯤ ꯃꯤꯠꯌꯦꯡ ꯇꯥꯕꯤꯌꯨ꯫ ꯑꯊꯨꯕ ꯃꯇꯝꯗ ꯈꯨꯟꯁꯤꯗ ꯏꯁꯤꯡꯁꯤ ꯐꯪꯍꯟꯕꯤꯌꯨ꯫ ꯑꯃꯔꯣꯝꯗ, ꯆꯥꯟꯗꯦꯜ ꯗꯤꯁꯇ꯭ꯔꯤꯛꯀꯤ ꯑꯣꯏꯅ ꯂꯩꯔꯤꯕ ꯁ꯭ꯀꯨꯜ 64ꯒꯤ ꯃꯅꯨꯡꯗ ꯁ꯭ꯀꯨꯜ ꯈꯔꯒꯤ ꯅꯨꯄꯥ ꯑꯃꯗꯤ ꯅꯨꯄꯤꯒꯤ ꯍꯣꯁꯇꯦꯜ ꯁꯥꯅꯕ ꯑꯃꯗꯤ ꯁ꯭ꯀꯨꯜ ꯈꯔꯅ ꯔꯤꯄꯦꯌꯔꯤꯡ ꯇꯧꯅꯕꯒꯤ ꯁꯦꯟꯐꯝ 2024ꯒꯤ ꯗꯤꯁꯦꯝꯕꯔ 11ꯗ ꯍꯥꯏ ꯀꯣꯔꯠ ꯑꯣꯐ ꯃꯅꯤꯄꯨꯔꯅ ꯑꯣꯔꯗꯔ ꯑꯃ ꯊꯣꯛꯇꯨꯅ ꯊꯥ 3ꯒꯤ ꯃꯅꯨꯡꯗ ꯐꯟꯁꯤꯡ ꯊꯥꯗꯣꯛꯈꯤꯅꯕ ꯈꯪꯍꯟꯕ ꯂꯩꯈ꯭ꯔꯕꯅꯤ꯫ ꯑꯗꯨꯕꯨ ꯐꯟ ꯐꯪꯗꯅ ꯂꯩꯔꯤꯕ ꯁ꯭ꯀꯨꯜ ꯈꯔꯒꯤ ꯃꯇꯥꯡꯗ ꯆꯥꯟꯗꯦꯜ ꯗꯤꯁꯇ꯭ꯔꯤꯛꯀꯤ ꯖꯦꯗꯏꯑꯣꯗ ꯍꯪꯂꯕꯁꯨ ꯐꯟ ꯊꯥꯗꯣꯛꯄ ꯅꯠꯇ꯭ꯔꯒ ꯊꯥꯗꯣꯛꯇꯕꯒꯤ ꯃꯇꯥꯡꯗ ꯑꯦꯖꯨꯀꯦꯁꯟ ꯑꯦꯁꯀꯤ ꯀꯃꯤꯁꯅꯔꯅ ꯈꯪꯍꯜꯂꯛꯄ ꯂꯩꯇꯦ ꯍꯥꯏꯅ ꯐꯣꯡꯗꯣꯔꯛꯈꯤ꯫ ꯍꯤꯔꯝ ꯑꯁꯤꯗ ꯊꯤꯒꯠꯂꯨꯕꯗ ꯕꯥꯕꯨꯄꯥꯔꯥꯗ ꯂꯩꯕ ꯇ꯭ꯔꯤꯄꯜ ꯑꯦꯁꯀꯤ ꯑꯣꯐꯤꯁꯇ ꯂꯩꯕ ꯁ꯭ꯇꯥꯐ ꯑꯃꯅ ꯁ꯭ꯀꯨꯜ ꯔꯤꯄꯦꯌꯔꯤꯡꯒꯤꯗꯃꯛ 30,000 ꯑꯃꯗꯤ ꯅꯨꯄꯥ ꯑꯃꯗꯤ ꯅꯨꯄꯤ ꯍꯣꯁꯇꯦꯜꯒꯤ ꯑꯣꯏꯅ ꯂꯨꯄꯥ 15,000 ꯄꯤꯗ꯭ꯔꯕꯗꯤ ꯐꯟꯁꯤꯡ ꯊꯥꯗꯣꯛꯂꯣꯏ ꯍꯥꯏꯔꯛꯂꯦ ꯍꯥꯏꯔꯤ꯫ ꯄꯩꯁꯥ ꯄꯤꯈꯤꯕ ꯁ꯭ꯀꯨꯜꯁꯤꯡꯒꯤ ꯑꯣꯏꯅꯗꯤ ꯐꯟꯁꯤꯡ ꯊꯥꯗꯣꯔꯛꯈ꯭ꯔꯦ꯫ ꯊꯧꯑꯣꯡ ꯑꯁꯤꯗꯤ ꯂꯩꯉꯥꯛꯅ ꯂꯩꯉꯥꯛꯀꯤ ꯁ꯭ꯀꯨꯜꯁꯤꯡ ꯐꯒꯠꯅꯕ ꯑꯃꯗꯤ ꯈꯨꯡꯒꯪꯒꯤ ꯃꯤꯌꯥꯝꯅ ꯍꯣꯠꯅꯔꯤꯕ ꯑꯁꯤꯒꯤ ꯇꯥꯏꯑꯣꯟꯅꯕꯅꯤ꯫ ꯄꯩꯁꯥ ꯄꯤꯗ꯭ꯔꯕꯗꯤ ꯐꯟ ꯊꯥꯗꯣꯛꯂꯣꯏ ꯍꯥꯏꯕꯁꯤ ꯂꯥꯏꯕꯛ ꯊꯤꯕꯅꯤ꯫ ꯍꯥꯟꯅ ꯂꯧꯈꯤꯕ ꯄꯩꯁꯥꯁꯤꯡꯁꯨ ꯍꯟꯗꯣꯛꯀꯗꯕꯅꯤ꯫ ꯍꯤꯔꯝ ꯑꯁꯤꯗ ꯃꯔꯤ ꯂꯩꯅꯕ ꯑꯣꯊꯣꯔꯤꯇꯤꯅ ꯁꯦꯟꯖꯥ ꯊꯨꯝꯖꯥ ꯇꯧꯔꯤꯕ ꯑꯁꯤꯗ ꯃꯤꯠꯌꯦꯡ ꯆꯪꯕꯤꯌꯨ ꯍꯥꯏꯔꯤ꯫ ꯆꯥꯟꯗꯦꯜ ꯗꯤꯁꯇ꯭ꯔꯤꯛꯇ ꯂꯩꯕ ꯁ꯭ꯀꯨꯜ 64 ꯁꯤꯒꯤ ꯃꯅꯨꯡꯁꯤꯗ ꯕꯣꯏꯁ ꯑꯦꯟ ꯒꯔꯜꯁ ꯍꯣꯁꯇꯦꯜ ꯁꯥꯒꯗꯕ ꯑꯃꯗꯤ ꯁ꯭ꯀꯨꯜ ꯔꯤꯄꯦꯌꯔꯤꯡ ꯑꯃꯗꯤ ꯔꯤꯖꯨꯚꯤꯅꯦꯁꯟꯒꯤ ꯃꯇꯥꯡꯁꯤꯗ ꯐꯟ ꯊꯥꯗꯣꯛꯈ꯭ꯔꯣ, ꯑꯗꯨꯒ ꯁꯥꯕ ꯁꯦꯝꯕ ꯍꯧꯔꯣ ꯍꯥꯏꯗꯅ ꯋꯤꯗꯤꯟ 3 ꯃꯟꯁꯀꯤ ꯄꯤꯔꯤꯌꯗꯁꯤꯗ ꯂꯣꯏꯁꯤꯜꯂꯨ ꯍꯥꯏꯕꯅꯤ꯫ ꯃꯁꯤꯒꯤ ꯃꯇꯥꯡꯁꯤꯗ ꯑꯩꯈꯣꯏꯅ ꯗꯤꯁꯇ꯭ꯔꯤꯛꯀꯤ ZEO ꯑꯣꯏꯕ ꯃꯍꯥꯛꯀ ꯑꯩꯈꯣꯏ ꯆꯪꯉꯒ ꯍꯪꯕ ꯀꯥꯟꯗ ꯃꯥ ꯀꯔꯤꯒꯨꯝꯕ ꯏꯟꯐꯣꯔꯃꯦꯁꯟ ꯑꯩꯈꯣꯏ ꯐꯪꯗꯦ꯫ ꯀꯃꯤꯁꯅꯔ ꯑꯦꯖꯨꯀꯦꯁꯟ SSAꯗꯒꯤ ꯑꯩꯈꯣꯏꯅ ꯏꯟꯐꯣꯔꯃꯦꯁꯟ ꯀꯔꯤꯃꯠꯇ ꯐꯪꯗꯦ ꯍꯥꯏꯗꯨꯅ SSA, SMA ꯕꯥꯕꯨꯄꯥꯔꯥ ꯑꯣꯐꯤꯁ ꯏꯝꯐꯥꯜꯗ ꯂꯩꯕ ꯁ꯭ꯔꯤ ꯔꯣꯃꯤꯌꯣ ꯑꯦꯀꯥꯎꯟꯇꯦꯟ ꯃꯍꯥꯛꯅ ꯀꯔꯤꯒꯨꯝꯕ ꯁ꯭ꯀꯨꯜ ꯔꯤꯄꯦꯌꯔꯤꯡꯒꯤ ꯑꯗꯨꯒ ꯔꯤꯖꯨꯚꯤꯅꯦꯁꯟꯒꯤꯗꯃꯛꯇ ꯅꯣꯏ ꯐꯟ ꯔꯤꯂꯤꯁ ꯇꯧ ꯍꯥꯏꯔꯗꯤ 30,000 ꯄꯤꯔꯛꯎ, ꯑꯗꯨꯒ ꯑꯅꯥꯗ boys and girls hostel toilet ꯁꯥꯅꯕꯒꯤꯗꯃꯛꯇ 15,000 ꯄꯤꯔꯛꯎ, ꯅꯠꯇ꯭ꯔꯕꯗꯤ ꯄꯩꯁꯥꯁꯦ ꯑꯩꯈꯣꯏ ꯔꯤꯂꯤꯁ ꯇꯧꯔꯣꯏ ꯍꯥꯏꯗꯨꯅ ꯃꯗꯨꯗ ꯄꯩꯁꯥ ꯈꯔ ꯄꯤꯈꯤꯕ ꯃꯣꯏꯒꯤꯗꯤ ꯐꯟ ꯈꯔ ꯔꯤꯂꯤꯁ ꯇꯧꯔꯦ꯫ ꯄꯩꯁꯥ ꯄꯤꯗꯕ ꯃꯣꯏꯒꯤꯗꯤ ꯐꯟꯁꯦ ꯔꯤꯂꯤꯁ ꯇꯧꯕꯤꯗ꯭ꯔꯤ꯫ ꯃꯔꯝ ꯑꯗꯨꯅ ꯁꯔꯀꯥꯔꯒꯤ ꯁ꯭ꯀꯨꯜꯁꯤ ꯀꯃꯥꯏꯅ ꯑꯩꯈꯣꯏꯅ ꯐꯒꯠꯍꯟꯁꯤꯒꯦ ꯍꯥꯏꯅ ꯃꯌꯥꯝꯅ ꯁꯤꯗ ꯑꯩꯈꯣꯏꯅ ꯑꯥꯏꯗꯤꯌꯥ ꯄꯨꯊꯣꯛꯅꯗꯨꯅ, ꯄꯥꯡꯒꯜ ꯄꯨꯊꯣꯛꯅꯗꯨꯅ ꯈꯨꯟꯗꯁꯨ ꯑꯩꯈꯣꯏꯅ ꯁꯔꯀꯥꯔꯒꯤ ꯁ꯭ꯀꯨꯜꯁꯤ ꯑꯩꯈꯣꯏ ꯐꯖꯅ ꯐꯅꯕ ꯂꯤꯡꯈꯠꯁꯤ꯫ ꯀꯟꯅ ꯁꯨꯃꯥꯏꯅ ꯑꯩꯈꯣꯏ ꯍꯣꯠꯅꯕ ꯀꯥꯟꯁꯤꯗ ꯑꯁꯣꯝꯗꯅ ꯀꯔꯞꯁꯟ ꯇꯧꯗꯨꯅ ꯂꯩꯔꯦ꯫ ꯑꯗꯨꯅ ꯍꯦꯗ ꯑꯣꯐꯤꯁꯇꯤ ꯀꯔꯞꯁꯟ ꯇꯧꯕ ꯍꯥꯏꯕꯁꯤꯗꯤ ꯌꯥꯝ ꯂꯥꯏꯕꯛ ꯊꯤꯕꯅꯤ꯫ ꯑꯗꯨꯅ ꯃꯁꯤꯒꯤ ꯐꯟꯁꯦ ꯔꯤꯂꯤꯁ ꯑꯊꯨꯕ ꯃꯇꯝ ꯇꯧꯕꯤꯌꯨ꯫ ꯃꯔꯤ ꯂꯩꯅꯕ ꯑꯣꯊꯣꯔꯤꯇꯤꯁꯤꯡꯅ ꯃꯁꯤꯒꯤ ꯃꯥꯜ ꯄ꯭ꯔꯦꯛꯇꯤꯁ ꯑꯗꯨꯒ ꯀꯔꯞꯁꯟꯁꯤ ꯑꯃꯨꯛꯇ ꯃꯤꯠꯌꯦꯡ ꯇꯥꯕꯤꯌꯨ, ꯑꯗꯨꯒ ꯑꯊꯨꯕ ꯃꯇꯝꯗ ꯐꯟꯁꯦ ꯔꯤꯂꯤꯁ ꯇꯧꯕꯤꯌꯨ ꯍꯥꯏ꯫ ꯃꯅꯤꯄꯨꯔ ꯌꯨꯅꯤꯚꯔꯁꯤꯇꯤꯒ ꯔꯤꯁꯔꯆ ꯑꯦꯟ ꯏꯟꯐꯣꯔꯃꯦꯁꯟ ꯁꯔꯚꯤꯁꯀ ꯆꯠꯈꯤꯕ ꯖꯨꯟ 3ꯗ ꯗꯦꯜꯂꯤꯒꯤ ꯇꯥꯖ ꯍꯣꯇꯦꯜꯗ ꯌꯥꯅ ꯆꯦꯔꯣꯜꯒꯤ ꯈꯨꯠꯌꯦꯛ ꯄꯤꯅꯈꯤꯕ ꯑꯁꯤꯅ ꯃꯅꯤꯄꯨꯔ ꯌꯨꯅꯤꯚꯔꯁꯤꯇꯤꯗ ꯆꯥꯎꯅ ꯀꯥꯟꯅꯕ ꯄꯤꯔꯒꯅꯤ ꯍꯥꯏꯅ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯅꯥꯎꯔꯦꯝ ꯂꯣꯀꯦꯟꯗ꯭ꯔꯣꯒ ISTV ꯅ꯭ꯌꯨꯁꯀ ꯋꯥꯔꯤ ꯁꯥꯟꯅꯕꯗ ꯐꯣꯡꯗꯣꯔꯛꯂꯤ꯫ ꯌꯥꯅ ꯆꯦꯔꯣꯜ ꯑꯗꯨ ꯚꯥꯏꯁ ꯆꯥꯟꯁꯦꯂꯔ ꯃꯍꯥꯛ ꯃꯁꯥ ꯑꯃꯗꯤ Research and Information Services Universityꯒꯤ director general professor Sachin ꯆꯇꯨꯔꯕꯦꯅ ꯈꯨꯠꯌꯦꯛ ꯄꯤꯅꯈꯤ꯫ RISꯀ ꯈꯨꯠꯌꯦꯛ ꯄꯤꯅꯈꯤꯕ ꯑꯁꯤꯅ ꯏꯟꯗꯤꯌꯥꯒꯤ ꯌꯨꯅꯤꯚꯔꯁꯤꯇꯤ 21ꯒ ꯊꯕꯛ ꯇꯧꯃꯤꯟꯅꯗꯨꯅ ꯃꯅꯤꯄꯨꯔ ꯌꯨꯅꯤꯚꯔꯁꯤꯇꯤ ꯑꯁꯤꯒꯤ ꯏꯟꯐꯣꯔꯃꯦꯁꯟꯒꯤ ꯍꯕ ꯑꯃꯁꯨ ꯑꯣꯏꯍꯟꯕ ꯉꯝꯂꯒꯅꯤ ꯍꯥꯏꯅ ꯚꯥꯏꯁ ꯆꯥꯟꯁꯦꯂꯔꯅ ꯃꯈꯥ ꯇꯥꯅ ꯐꯣꯡꯗꯣꯛꯈꯤ꯫ ꯍꯧꯈꯤꯕ ꯖꯨꯟꯒꯤ ꯇꯥꯡ 3ꯗ ꯇꯥꯖ ꯍꯣꯇꯦꯜ ꯗꯦꯜꯂꯤꯗ South South Dialogue, Research and the Information System of the Developing Countries ꯍꯥꯏꯅ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁꯀꯤ ꯄꯨꯔꯥ ꯃꯈꯥꯗ ꯂꯩꯕ ꯑꯗꯨꯒꯤ ꯑꯩꯈꯣꯏꯒꯤ ꯊꯤꯡꯛ ꯇꯦꯡꯛ ꯒ꯭ꯔꯨꯞ ꯑꯗꯨꯅ ꯁꯤꯟꯕ ꯄ꯭ꯔꯣꯒ꯭ꯔꯥꯝꯅꯤ꯫ ꯃꯁꯤꯗ ꯌꯨꯅꯤꯚꯔꯁꯤꯇꯤ ꯀꯅꯦꯛ ꯍꯕ ꯍꯥꯏꯗꯅ ꯏꯟꯗꯤꯌꯥꯗ ꯂꯩꯔꯤꯕ ꯌꯨꯅꯤꯚꯔꯁꯤꯇꯤꯁꯤꯡꯁꯤꯒꯤ ꯃꯔꯛꯇ ꯃꯈꯣꯏꯅ ꯈꯔ ꯑꯥꯏꯗꯦꯟꯇꯤꯐꯥꯏ ꯇꯧꯔꯦ ꯍꯥꯏꯔꯒ ꯑꯩꯈꯣꯏꯒꯤ ꯔꯤꯁꯔꯆ ꯏꯅꯤꯁꯤꯌꯦꯇꯤꯞ ꯃꯌꯥꯝꯁꯤꯡ ꯑꯁꯤ ꯈꯔ ꯑꯋꯥꯡꯕ ꯊꯥꯛꯇ ꯄꯨꯈꯠꯂꯛꯅꯕꯒꯤꯗꯃꯛꯇ ꯑꯗꯨꯃꯥꯏꯅ ꯇꯧꯗꯅ ꯑꯩꯈꯣꯏ ꯏꯟꯇꯔ ꯌꯨꯅꯤꯚꯔꯁꯤꯇꯤ ꯑꯩꯈꯣꯏꯒꯤ ꯃꯁꯤꯒꯤ ꯄꯨꯔꯥ ꯀꯅꯦꯛ ꯍꯕꯁꯦ ꯃꯣꯏꯅ ꯀꯩꯅꯣ ꯏꯅꯤꯁꯤꯌꯦꯠ ꯇꯧꯕꯅꯤ꯫ ꯇꯥꯡ 3ꯒꯤ 7:30 ꯑꯌꯨꯛꯁꯤꯗ ꯀꯧꯔꯦ ꯍꯥꯏꯔꯒ ꯃꯌꯥꯝꯁꯤ ꯑꯩꯈꯣꯏ ꯚꯥꯏꯁ ꯆꯥꯟꯁꯦꯂꯔ ꯃꯌꯥꯝꯁꯤꯡꯁꯤ ꯀꯧꯈꯠꯂꯒ ꯑꯩꯈꯣꯏ ꯃꯁꯤꯒꯤ MoUꯁꯤ ꯁꯣꯏ ꯇꯧꯅꯕꯅꯤ꯫ ꯁꯣꯏ ꯇꯧꯅꯔꯀꯥꯟꯗ ꯌꯨꯅꯤꯚꯔꯁꯤꯇꯤ ꯈꯨꯗꯤꯡꯃꯛꯀꯤ ꯁ꯭ꯇ꯭ꯔꯣꯡ ꯄꯣꯏꯟꯠꯁꯤꯡꯁꯦ ꯀꯔꯤꯅꯣ ꯀꯔꯤꯅꯣ ꯍꯥꯏꯅ ꯑꯩꯈꯣꯏꯅ ꯈꯔ ꯈꯔ ꯍꯥꯏꯕꯤꯌꯨ ꯃꯣꯏ, ꯑꯩꯈꯣꯏꯅꯁꯨ ꯍꯥꯏꯕꯅꯤ꯫ ꯑꯗꯣ ꯃꯁꯤꯒꯤ MoUꯁꯤꯒꯤ ꯃꯈꯥꯗ ꯑꯩꯈꯣꯏꯒꯤ ꯔꯤꯁꯔꯆ ꯁ꯭ꯀꯣꯂꯔꯁꯤꯡ, ꯑꯩꯈꯣꯏꯒꯤ ꯐꯦꯀꯜꯇꯤꯁꯤꯡ RISꯀꯤ ꯃꯈꯥꯗ ꯆꯠꯂꯦ ꯍꯥꯏꯔꯒ ꯑꯩꯈꯣꯏꯒꯤ ꯐꯦꯀꯜꯇꯤ, ꯔꯤꯁꯔꯆ ꯁ꯭ꯀꯣꯂꯔꯁꯤꯡꯁꯤꯒꯤ ꯑꯦꯛꯁꯄꯣꯖꯔ, ꯑꯗꯨꯒ ꯂꯣꯏꯅꯅ RISꯀꯤ ꯂꯩꯔꯤꯕ ꯑꯣꯄꯣꯔꯆꯨꯅꯤꯇꯤ ꯃꯌꯥꯝꯁꯤꯡ ꯑꯗꯨ ꯑꯩꯈꯣꯏꯅꯁꯨ ꯈꯨꯗꯣꯡꯆꯥꯕ ꯂꯧꯕ, ꯑꯗꯨ ꯃꯣꯏꯒꯤ ꯁꯥꯏꯠꯇꯒꯤꯁꯨ ꯃꯣꯏꯒꯤ ꯂꯩꯔꯤꯕ ꯐꯦꯀꯜꯇꯤꯁꯤꯡ, ꯑꯗꯨꯒ ꯃꯣꯏꯒꯤ ꯂꯩꯔꯤꯕ ꯁ꯭ꯀꯣꯂꯔꯁꯤꯡꯗꯨ ꯃꯅꯤꯄꯨꯔ ꯌꯨꯅꯤꯚꯔꯁꯤꯇꯤꯗ ꯂꯥꯛꯑꯦ ꯍꯥꯏꯔꯒ ꯑꯩꯈꯣꯏꯒꯤ ꯂꯩꯔꯤꯕ ꯑꯦꯛꯁꯄꯔꯠꯁꯤꯡ, ꯑꯗꯒꯤ ꯑꯩꯈꯣꯏꯒꯤ ꯂꯩꯔꯤꯕ ꯔꯤꯁꯔꯆ ꯁ꯭ꯀꯣꯂꯔꯁꯤꯡ ꯃꯌꯥꯝꯁꯤꯡ ꯑꯁꯤ ꯇꯥꯟꯅꯔꯦ ꯍꯥꯏꯔꯒ ꯍꯧꯖꯤꯛ ꯊꯣꯛꯏꯕ ꯑꯩꯈꯣꯏꯒꯤ ꯏꯁꯨ ꯃꯌꯥꯝꯁꯤꯡꯁꯦ, ꯁꯦ ꯁꯥꯎꯠ ꯑꯦꯁꯤꯌꯥꯗ, ꯁꯥꯎꯠ ꯏꯁ ꯑꯦꯁꯤꯌꯥꯗ, ꯏꯟꯗꯣ ꯄꯦꯁꯤꯐꯤꯛꯇ ꯊꯣꯛꯏꯕ ꯏꯁꯨ ꯃꯌꯥꯝꯁꯤꯡ ꯑꯁꯤ ꯑꯗꯨꯝ ꯑꯩꯈꯣꯏꯒꯤ ꯐꯖꯅ ꯀꯣꯂꯥꯕꯣꯔꯦꯇꯤꯚ ꯋꯥꯔꯛꯁꯤꯡꯁꯤ ꯄꯨꯈꯠꯂꯒ ꯃꯥꯡꯗ ꯆꯠꯈꯠꯅꯅꯕꯒꯤ ꯑꯗꯨꯒꯨꯝꯕꯒꯤ ꯏꯅꯤꯁꯤꯌꯦꯇꯤꯞꯅꯤ꯫ ꯑꯗꯨꯅ ꯍꯟꯗꯛꯀꯤ ꯁꯣꯏ ꯇꯧꯅꯔꯤꯕꯁꯤꯅ ꯑꯅꯤꯁꯨꯕ ꯑꯩꯈꯣꯏ MoUꯅꯤ꯫ ꯍꯟꯗꯛꯀꯤꯁꯤꯅ ꯈꯔ ꯑꯦꯟꯂꯥꯔꯖ ꯑꯣꯏꯕ ꯃꯣꯏꯒꯤ ꯁ꯭ꯀꯣꯞꯇꯣ, ꯌꯨꯅꯤꯚꯔꯁꯤꯇꯤ ꯀꯅꯦꯛ ꯍꯕ ꯍꯥꯏꯕꯁꯤꯗ ꯑꯣꯟꯂꯤ ꯃꯅꯤꯄꯨꯔ ꯌꯨꯅꯤꯚꯔꯁꯤꯇꯤꯒ RISꯀ ꯇꯧꯅꯕꯗꯨꯒꯤ ꯃꯊꯛꯇ ꯃꯗꯨꯒꯤ ꯍꯕꯇꯨꯗ ꯌꯥꯎꯔꯤꯕ ꯑꯩꯈꯣꯏ ꯌꯨꯅꯤꯚꯔꯁꯤꯇꯤ 21ꯒꯤ ꯃꯔꯛꯇꯁꯨ ꯏꯟꯇꯔ ꯌꯨꯅꯤꯚꯔꯁꯤꯇꯤ ꯔꯤꯂꯦꯁꯟꯁꯤꯞ ꯈꯔ ꯑꯩꯈꯣꯏꯒꯤ ꯂꯧꯈꯠꯄ ꯌꯥꯕꯒꯤ ꯑꯩꯈꯣꯏꯒꯤ ꯑꯣꯄꯣꯔꯆꯨꯅꯤꯇꯤꯁ ꯑꯦꯟ ꯏꯅꯤꯁꯤꯌꯦꯇꯤꯞ ꯃꯌꯥꯝꯁꯤꯡ ꯑꯗꯨ ꯌꯥꯎꯕ, ꯑꯗꯨꯒꯤ ꯋꯥꯅꯤ꯫ ꯃꯣꯏꯅ ꯔꯤꯁꯔꯆ ꯄ꯭ꯔꯣꯖꯦꯛꯁꯦ ꯁ꯭ꯄꯣꯟꯁꯔ ꯇꯧꯕ, ꯑꯩꯈꯣꯏꯒꯤ ꯁꯤꯗ ꯂꯩꯔꯤꯕ ꯐꯦꯀꯜꯇꯤꯁꯤꯡꯅ ꯃꯗꯨꯒꯤ ꯀꯩꯅꯣ ꯄ꯭ꯔꯣꯖꯦꯛꯁꯤꯡꯗꯨ ꯋꯥꯔꯛ ꯇꯧꯕ, ꯑꯗꯒꯤ ꯁꯝꯇꯥꯏꯝ ꯃꯈꯣꯏꯒꯤ ꯁ꯭ꯀꯣꯂꯔꯁꯤꯡ ꯁꯤꯗ ꯂꯥꯛꯑꯒ, ꯃꯅꯤꯄꯨꯔ ꯌꯨꯅꯤꯚꯔꯁꯤꯇꯤꯗ ꯂꯥꯛꯑꯒ ꯑꯩꯈꯣꯏꯒꯤ ꯁꯤꯗ ꯂꯩꯔꯤꯕ ꯐꯦꯁꯤꯂꯤꯇꯤꯁꯤꯡꯁꯤ ꯂꯧꯕ, ꯁꯤꯗ ꯂꯥꯛꯑꯒ ꯑꯩꯈꯣꯏ ꯃꯇꯝ ꯈꯔ ꯂꯩꯔꯦ ꯍꯥꯏꯔꯒ ꯑꯩꯈꯣꯏꯒꯤ ꯗꯤꯄꯥꯔꯠꯃꯦꯟꯁꯤꯡꯁꯤꯗ ꯀꯔꯤ ꯃꯇꯦꯡ ꯄꯥꯡꯕ ꯌꯥꯕꯒꯦ ꯍꯥꯏꯕꯅꯆꯤꯡꯕ ꯃꯌꯥꯝꯁꯤꯡ ꯑꯗꯨꯒꯤ ꯑꯩꯈꯣꯏ exchange of ideas, exchange of ꯑꯩꯈꯣꯏꯒꯤ ꯀꯩꯅꯣꯅꯦ, ꯑꯗꯨꯝ ꯔꯤꯁꯔꯆ ꯏꯅꯤꯁꯤꯌꯦꯇꯤꯞꯁꯤꯡꯅꯦ꯫ ꯑꯗꯨꯒ ꯃꯔꯨꯑꯣꯏꯅ ꯄꯕ꯭ꯂꯤꯀꯦꯁꯟꯁꯤꯡ ꯑꯁꯤ ꯈꯔ ꯑꯋꯥꯡꯕ ꯊꯥꯛꯇ ꯑꯩꯈꯣꯏ ꯄꯨꯈꯠꯂꯛꯅꯅꯕ ꯍꯣꯠꯅꯕꯅꯦ꯫ ꯃꯁꯤꯅ ꯃꯅꯤꯄꯨꯔ ꯌꯨꯅꯤꯚꯔꯁꯤꯇꯤꯗ ꯂꯥꯁ ꯑꯣꯏꯅ ꯄꯤꯒꯗꯕ ꯏꯝꯄꯦꯛ, ꯑꯩꯈꯣꯏ ꯀꯥꯟꯅꯕꯁꯤ ꯀꯃꯥꯏꯅ ꯌꯦꯡꯕ ꯌꯥꯏ ꯑꯣꯖꯥ, ꯃꯁꯤꯕꯨ ꯑꯩꯈꯣꯏꯅ? ꯃꯁꯤ ꯀꯩꯅꯣꯅꯤ, ꯁꯣꯏꯗꯅꯃꯛꯀꯤ ꯂꯥꯛꯀꯗꯧꯔꯤꯕ ꯆꯍꯤ ꯑꯃ ꯑꯅꯤꯁꯤꯗ ꯁꯣꯁꯦꯜ ꯁꯥꯏꯟꯁ ꯃꯔꯨꯑꯣꯏꯅ ꯍ꯭ꯌꯨꯃꯦꯅꯤꯇꯤꯁ ꯑꯦꯟ ꯁꯣꯁꯦꯜ ꯁꯥꯏꯟꯁꯀꯤ ꯐꯤꯜꯁꯤꯗꯗꯤ ꯑꯩꯈꯣꯏꯒꯤ ꯀꯩꯅꯣꯁꯦ, ꯀ꯭ꯋꯥꯂꯤꯇꯤ ꯑꯣꯐ ꯁꯦ ꯄꯕ꯭ꯂꯤꯀꯦꯁꯟꯁ, ꯑꯗꯒꯤ ꯀ꯭ꯋꯥꯂꯤꯇꯤ ꯑꯣꯐ ꯑꯩꯈꯣꯏꯒꯤ ꯀꯩꯅꯣ ꯔꯤꯁꯔꯆꯦꯁ, ꯁꯤꯗꯗꯤ ꯁꯣꯏꯗꯅꯃꯛꯀꯤ ꯑꯩꯈꯣꯏꯒꯤ ꯑꯗꯨꯝ ꯄꯣꯖꯤꯇꯤꯚ ꯏꯝꯄꯦꯛꯁꯤ ꯌꯥꯝ ꯆꯥꯎꯅ ꯂꯩꯒꯅꯦꯅ ꯈꯜꯂꯦ꯫ ꯂꯧꯃꯤꯁꯤꯡꯅ ꯃꯁꯥꯒꯤ ꯂꯧꯐꯝꯗ ꯂꯧ ꯎꯕ ꯆꯪꯕꯗ ꯀꯨꯀꯤꯁꯤꯡꯅ ꯊꯤꯡꯕꯗ ꯌꯦꯡꯗꯨꯅ ꯂꯩꯕ ꯁꯦꯟꯇ꯭ꯔꯦꯜ ꯐꯣꯔꯁꯁꯤꯡ ꯃꯅꯤꯄꯨꯔꯗꯒꯤ ꯍꯟꯕꯤꯈ꯭ꯔꯣ, ꯑꯩꯈꯣꯏꯅ ꯏꯁꯥꯅ ꯃꯊꯧ ꯇꯥꯕ ꯊꯕꯛꯁꯤꯡ ꯄꯥꯏꯈꯠꯂꯒ ꯆꯤꯟꯖꯥꯛ ꯄꯨꯊꯣꯛꯆꯔꯒꯦ ꯍꯥꯏꯅ ꯏꯔꯥꯕꯣꯠ ꯐꯥꯎꯟꯗꯦꯁꯟ ꯃꯅꯤꯄꯨꯔꯒꯤ ꯄ꯭ꯔꯦꯁꯤꯗꯦꯟꯠ ꯀꯦ.ꯑꯩꯆ. ꯒꯣꯄꯦꯟ ꯂꯨꯋꯥꯡꯅ ꯐꯣꯡꯗꯣꯛꯈ꯭ꯔꯦ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ 29ꯁꯨꯕ ꯏꯔꯥꯕꯣꯠ ꯐꯥꯎꯟꯗꯦꯁꯟ ꯃꯅꯤꯄꯨꯔ ꯁꯥꯐꯣꯡꯈꯤꯕ ꯅꯨꯃꯤꯠꯀ ꯃꯔꯤ ꯂꯩꯅꯅ Climate Action and Economic Regeneration Through Agricultural Activities ꯍꯥꯏꯕ ꯑꯁꯤꯗ ꯄꯥꯡꯊꯣꯛꯄ ꯄꯕ꯭ꯂꯤꯛ ꯗꯤꯁꯀꯁꯟꯒꯤ ꯊꯧꯔꯝꯒ ꯃꯔꯤ ꯂꯩꯅꯅ ꯋꯥꯐꯝ ꯑꯁꯤ ꯐꯣꯡꯗꯣꯛꯈꯤꯕꯅꯤ꯫ ꯏꯔꯥꯕꯣꯠ ꯐꯥꯎꯟꯗꯦꯁꯟ ꯃꯅꯤꯄꯨꯔꯒꯤ ꯄ꯭ꯔꯦꯁꯤꯗꯦꯟꯠ ꯀꯦ.ꯑꯩꯆ. ꯒꯣꯄꯦꯟ ꯂꯨꯋꯥꯡꯅ ꯃꯈꯥ ꯇꯥꯔꯗꯨꯅ, ꯂꯧꯃꯤꯁꯤꯡ ꯏꯁꯤꯡ ꯏꯆꯥꯎ ꯊꯣꯛꯄ ꯆꯍꯤꯗ ꯑꯃꯨꯛ ꯏꯀꯪꯁꯨ ꯊꯣꯛꯇꯨꯅ ꯆꯍꯤ ꯑꯍꯨꯝꯔꯣꯝ ꯑꯁꯤ ꯂꯧꯃꯤꯁꯤꯡ ꯑꯁꯨꯛꯀꯤ ꯃꯇꯤꯛ ꯑꯋꯥꯕ ꯃꯥꯌꯣꯛꯅꯗꯨꯅ ꯂꯩꯔꯤꯉꯩ, ꯏꯔꯥꯡ ꯑꯁꯤꯅ ꯃꯔꯝ ꯑꯣꯏꯔꯒ ꯂꯧ ꯎꯕ ꯆꯪꯕ ꯌꯥꯗꯅ ꯂꯩꯔꯤꯕ ꯑꯁꯤꯗ ꯃꯔꯤ ꯂꯩꯅꯕꯁꯤꯡ ꯑꯃꯗꯤ ꯂꯩꯉꯥꯛꯀꯤ ꯃꯥꯏꯀꯩꯗꯒꯤ ꯀꯝꯄꯦꯟꯁꯦꯁꯟ ꯅꯤꯡꯊꯤꯅ ꯄꯤꯕꯤꯗꯕ ꯑꯃꯗꯤ ꯑꯈꯟꯅꯕ ꯊꯧꯔꯥꯡ ꯄꯥꯏꯈꯠꯇ꯭ꯔꯤ꯫ ꯃꯁꯤꯅ ꯃꯔꯝ ꯑꯣꯏꯔꯒ ꯂꯝꯗꯝ ꯑꯁꯤꯗ ꯆꯤꯟꯖꯥꯛꯇ ꯃꯤꯄꯥꯟ ꯇꯥꯡꯗꯅꯕ ꯍꯣꯠꯅꯖꯔꯤꯕ ꯂꯧꯃꯤꯁꯤꯡ ꯑꯁꯤ ꯄꯨꯟꯁꯤꯜꯂꯒ ꯊꯝꯕꯤꯔꯤ꯫ ꯃꯔꯝ ꯑꯗꯨꯅ ꯂꯧꯃꯤꯁꯤꯡꯒꯤ ꯂꯧꯐꯝꯗ ꯆꯪꯂꯒ ꯂꯧ ꯁꯨꯕ ꯌꯥꯅꯕ ꯑꯊꯨꯕꯗ ꯊꯧꯔꯥꯡ ꯄꯥꯏꯈꯠꯀꯗꯕꯅꯤ ꯍꯥꯏꯈꯤ꯫ ꯆꯠꯂꯤꯕ ꯆꯍꯤ 5-10ꯁꯤꯗ ꯃꯅꯤꯄꯨꯔꯗ ꯏꯆꯥꯎꯁꯤ ꯌꯥꯝꯅ ꯇꯣꯏꯅ ꯇꯣꯏꯅ ꯆꯍꯤ ꯑꯃꯗ ꯑꯍꯨꯝ ꯃꯔꯤꯔꯛ ꯊꯣꯛꯄ, ꯑꯗꯩ ꯏꯀꯪꯁꯨ ꯁꯦꯝ ꯏꯆꯥꯎ ꯊꯣꯛꯄ ꯆꯍꯤꯗꯨꯗ ꯏꯀꯪꯁꯨ ꯑꯗꯨꯃꯛ ꯊꯣꯛꯄ, ꯂꯧꯃꯤ ꯁꯤꯟꯃꯤꯁꯤꯡꯅ ꯊꯥꯔꯤꯕ ꯐꯧ ꯑꯗꯨꯒ ꯌꯦꯟꯁꯥꯡ ꯅꯥꯄꯤ ꯃꯌꯥꯝꯁꯦ ꯄꯨꯂꯞ ꯄꯨꯂꯞ ꯃꯥꯡꯕꯁꯤꯅ ꯑꯣꯏꯔꯀꯥꯟꯗ ꯀ꯭ꯂꯥꯏꯃꯦꯠ ꯆꯦꯟꯖꯁꯤꯗ ꯑꯩꯈꯣꯏꯅ ꯐꯣꯀꯁ ꯇꯧꯔꯒ ꯀꯃꯥꯏꯅ ꯇꯧꯅ ꯀ꯭ꯂꯥꯏꯃꯦꯠ ꯆꯦꯟꯖꯁꯤ ꯑꯩꯈꯣꯏꯒꯤ ꯁꯥꯏꯠꯇꯒꯤ ꯀꯔꯤ ꯇꯧꯍꯟꯅꯤꯡꯕꯅꯣ, ꯀꯃꯥꯏꯅ ꯇꯧꯒꯗꯒꯦ ꯍꯥꯏꯕꯒꯤ ꯄꯣꯠꯁꯤꯡ ꯑꯩꯈꯣꯏꯗ ꯑꯦꯋꯥꯔꯅꯦꯁ ꯇꯧꯕꯤꯕ, ꯑꯗꯨꯒ ꯂꯣꯏꯅꯅ ꯏꯀꯅꯃꯤ ꯁꯣꯠꯊꯔꯨꯔꯕ ꯄꯨꯔꯥ ꯏꯀꯅꯃꯤꯁꯦ ꯔꯤꯖꯦꯅꯦꯔꯦꯠ ꯇꯧꯅꯅꯕ ꯊ꯭ꯔꯨ ꯑꯦꯒ꯭ꯔꯤꯀꯜꯆꯔꯦꯜ ꯑꯦꯛꯇꯤꯚꯤꯇꯤꯁ, ꯀꯔꯤ ꯀꯔꯤ ꯂꯩꯕ ꯊꯕꯛ ꯁꯨꯔꯀꯥꯟꯗ, ꯀꯔꯝ ꯀꯔꯝꯕ ꯃꯅꯥ ꯃꯁꯤꯡ ꯊꯥꯔꯀꯥꯟꯗ, ꯀꯔꯝ ꯀꯔꯝꯕ ꯄꯣꯠꯊꯣꯛ ꯂꯩꯕ ꯄꯣꯠ ꯊꯥꯔꯀꯥꯟꯗ ꯍꯥꯏꯕꯁꯤ ꯇꯧꯔꯀꯥꯟꯗ ꯁꯨꯃꯥꯏꯅ ꯑꯩꯈꯣꯏꯒꯤ ꯇꯥꯟꯅꯗ ꯌꯥꯗꯕ ꯄꯣꯠꯁꯤꯡ ꯇꯥꯟꯅꯕꯒꯤ ꯄ꯭ꯔꯣꯒ꯭ꯔꯥꯝ ꯑꯃꯅꯤ꯫ ꯂꯧꯃꯤꯁꯤꯡ ꯑꯁꯦ ꯆꯍꯤ 3-4 ꯊꯣꯛꯅ ꯂꯧ ꯎꯕ ꯌꯥꯔꯛꯇꯕꯁꯤꯡꯁꯦ 2023ꯒꯤ ꯀꯝꯄꯦꯟꯁꯦꯁꯟꯅꯦꯅ ꯍꯩꯀꯨ ꯃꯅꯥꯗ ꯌꯣꯝꯕ ꯀꯝꯄꯦꯟꯁꯦꯁꯟ ꯑꯃ, ꯑꯁꯤꯁꯨ ꯈꯔꯤꯞ ꯈꯛꯀꯤ ꯔꯕꯤꯗ ꯊꯥꯔꯤꯕ ꯀꯝꯄꯦꯟꯁꯦꯁꯟꯁꯤꯡꯁꯤꯗꯤ ꯀꯅꯥꯅ ꯄꯤꯕꯤꯒꯦ ꯍꯥꯏꯕ? ꯁꯥ ꯁꯟ ꯑꯣꯛ ꯅꯨꯡ ꯃꯥꯡꯉꯤꯕꯁꯤꯡꯁꯤꯅ ꯁꯤꯒꯤ, ꯉꯥ ꯅꯨꯡ ꯃꯥꯡꯉꯤꯕꯁꯤꯡꯁꯤꯅ ꯁꯤꯒꯤ ꯀꯝꯄꯦꯟꯁꯦꯁꯟꯅ ꯀꯗꯥꯏ? ꯑꯩꯈꯣꯏꯗꯤ ꯂꯧ ꯎꯖꯒꯦ, ꯂꯧ ꯎꯕ ꯌꯥꯔꯣꯏꯗꯕ ꯑꯣꯏꯔꯒꯅ ꯁꯪꯉꯝ ꯑꯃꯗ ꯂꯨꯄꯥ ꯂꯥꯈ 1ꯗꯒꯤ ꯇꯥꯗꯅ ꯏꯟꯗꯤꯌꯥ ꯒꯣꯔꯃꯦꯟꯅ ꯃꯁꯤ ꯁꯨꯡꯁꯣꯏ ꯁꯣꯏꯗꯅ 2024ꯒꯤꯁꯤ ꯄꯤꯒꯗꯕꯅꯤ꯫ ꯑꯗꯨꯒ 2025ꯀꯤ ꯑꯣꯏꯅꯅ ꯑꯩꯈꯣꯏ ꯂꯧꯐꯝꯁꯤꯡ ꯑꯁꯦ ꯂꯧ ꯄꯔꯤ ꯑꯃ, ꯑꯩꯈꯣꯏꯒꯤ ꯁꯪꯉꯝ ꯑꯃꯐꯥꯎ ꯊꯥꯗꯣꯛꯇꯅ ꯂꯧ ꯎꯕ ꯌꯥꯅꯅꯕ ꯅꯣꯏꯅ ꯑꯩꯈꯣꯏꯒꯤꯗꯃꯛꯇ ꯍꯣꯠꯅꯒꯗꯕꯅꯤ꯫ ꯅꯠꯇ꯭ꯔꯒꯅ ꯑꯩꯈꯣꯏꯒꯤꯗꯃꯛꯇ ꯁꯦꯀ꯭ꯌꯨꯔꯤꯇꯤ ꯑꯣꯏꯅ ꯂꯥꯛꯄꯤꯔꯤꯕꯁꯤꯡꯁꯦ ꯆꯠꯄꯤꯈ꯭ꯔꯣ, ꯃꯅꯤꯄꯨꯔ ꯊꯥꯗꯣꯛꯑ ꯆꯠꯄꯤꯈ꯭ꯔꯣ꯫ ꯑꯩꯈꯣꯏꯅ ꯊꯣꯛꯄ ꯑꯩꯈꯣꯏ ꯉꯝꯅꯕ ꯏꯁꯥꯒꯤ ꯆꯤꯟꯖꯥꯛꯁꯦ ꯅꯤꯡꯇꯝꯅ ꯄꯨꯊꯣꯛꯆꯔꯀꯥꯟꯗ ꯄꯨꯛ ꯊꯟꯅ ꯆꯥꯖꯕ ꯃꯥꯟꯅꯕ ꯈꯨꯟꯅꯥꯏ ꯑꯃ ꯑꯩꯈꯣꯏ ꯑꯣꯏꯅꯅꯕ ꯍꯣꯠꯅꯖꯔꯒꯦ꯫ ꯃꯥꯂꯦꯝꯒꯤ ꯑꯣꯏꯅ ꯍꯣꯡꯂꯛꯂꯤꯕ ꯑꯀꯣꯏꯕꯒꯤ ꯐꯤꯕꯝ ꯑꯃꯗꯤ ꯑꯏꯪ ꯑꯁꯥ ꯑꯁꯤꯗꯒꯤ ꯈꯔꯗ ꯑꯣꯏꯔꯕꯁꯨ ꯀꯟꯕ ꯉꯝꯅꯕ ꯄꯥꯟꯗꯝꯗ ꯆꯤꯡꯃꯤ ꯇꯤꯝꯅ ꯄꯔꯤꯡ ꯅꯥꯏꯅ ꯆꯠꯊꯔꯛꯄ ꯎ ꯊꯥꯕꯒꯤ ꯁꯔꯨꯛ ꯑꯃ ꯑꯣꯏꯅ ꯉꯁꯤ ꯆꯩꯔꯥꯎ ꯆꯤꯡꯗ ꯎꯍꯩ ꯌꯥꯟꯕ ꯎ ꯆꯥꯔꯥ ꯀꯌꯥ ꯊꯥꯈ꯭ꯔꯦ꯫ ꯎ ꯆꯥꯔꯥ ꯊꯥꯕ ꯑꯗꯨꯒ ꯃꯔꯤ ꯂꯩꯅꯅ ꯆꯤꯡꯃꯤ ꯇꯤꯝꯒꯤ ꯃꯦꯝꯕꯔ ꯗꯤꯞ ꯀꯨꯃꯥꯔ ꯑꯙꯤꯀꯥꯔꯤꯃꯌꯨꯝꯅ ꯍꯣꯡꯂꯛꯂꯤꯕ ꯀ꯭ꯂꯥꯏꯃꯦꯠ ꯆꯦꯟꯖ ꯑꯁꯤ ꯀꯟꯕ ꯉꯝꯅꯕ ꯃꯤꯌꯥꯝꯅ ꯎ ꯆꯥꯔꯥꯁꯤꯡ ꯇꯨꯡꯒꯤ ꯃꯤꯔꯣꯜꯒꯤ ꯈꯜꯂꯒ ꯊꯥꯁꯤ꯫ ꯉꯁꯤ ꯊꯥꯔꯤꯕ ꯎ ꯆꯥꯔꯥꯁꯤꯡ ꯑꯁꯤ ꯃꯍꯩ ꯌꯥꯟꯗꯨꯅ ꯇꯨꯡꯒꯤ ꯃꯤꯔꯣꯜ ꯀꯟꯅꯕ ꯄꯤꯕ ꯉꯝꯅꯕ ꯃꯤꯌꯥꯝꯅꯁꯨ ꯆꯥꯔꯥꯁꯤꯡ ꯑꯁꯤ ꯍꯤꯡꯍꯟꯅꯕ ꯍꯣꯠꯅꯕꯗ ꯃꯇꯦꯡ ꯄꯥꯡꯕꯤꯌꯨ ꯍꯥꯏꯈꯤ꯫ ꯑꯩꯈꯣꯏꯒꯤ ꯆꯤꯡꯃꯤ ꯇꯤꯝꯅ ꯂꯦꯞꯇꯅ ꯆꯩꯔꯥꯎ ꯆꯤꯡꯁꯤꯗ ꯑꯩꯈꯣꯏ ꯎ ꯊꯥꯕꯒꯤ ꯄ꯭ꯔꯣꯒ꯭ꯔꯥꯝ ꯑꯃ ꯆꯠꯊꯖꯔꯛꯄꯗꯨ ꯉꯁꯤꯁꯨ ꯔꯦꯁꯇꯤꯡ ꯍꯥꯎꯁ ꯑꯃ ꯂꯥꯛꯀꯗꯧꯔꯤꯕꯁꯤꯗ ꯍꯦꯟꯅ ꯅꯨꯡꯉꯥꯏꯅꯕꯒꯤꯗꯃꯛꯇ ꯉꯁꯤꯁꯨ ꯎ ꯆꯥꯔꯥ 50 ꯊꯥꯕ ꯂꯣꯏꯖꯔꯦ꯫ ꯑꯗꯨꯅ ꯃꯇꯨꯡꯗꯁꯨ ꯑꯩꯈꯣꯏ ꯆꯤꯡꯗ ꯅꯨꯡꯇꯤ ꯀꯥꯕꯤꯔꯤꯕꯁꯤꯡꯅ ꯌꯥꯔꯒꯗꯤ ꯁꯤꯗ ꯊꯥꯔꯤꯕ ꯎꯁꯤꯡꯁꯦ ꯑꯩꯈꯣꯏ ꯂꯥꯏꯒꯤꯗ ꯂꯩꯕ ꯏꯁꯤꯡ ꯕꯣꯇꯜꯗꯣ ꯄꯨꯕꯤꯔꯛꯂꯒ ꯏꯁꯤꯡ ꯕꯣꯇꯜ ꯑꯃꯃꯝꯇꯪ ꯑꯣꯏꯔꯁꯨ ꯎ ꯆꯥꯔꯥ ꯑꯃꯃꯝꯁꯤꯡ ꯆꯥꯏꯕꯤꯔꯝꯃꯒꯗꯤ ꯇꯨꯡꯗ ꯂꯥꯛꯀꯗꯕ ꯖꯦꯅꯦꯔꯦꯁꯟꯁꯤꯡꯅ ꯃꯁꯤꯒꯤ ꯃꯍꯩꯁꯦ ꯁꯣꯏꯗꯅ ꯌꯥꯟꯒꯅꯤ ꯍꯥꯏꯅ ꯈꯟꯖꯩ꯫ ꯍꯟꯗꯛ ꯏꯁꯤꯡ ꯏꯆꯥꯎ ꯊꯣꯛꯈ꯭ꯔꯕ ꯃꯇꯨꯡꯗ ꯃꯤꯑꯣꯏ ꯀꯌꯥꯅ ꯑꯋꯥꯕ ꯈꯨꯗꯣꯡꯆꯥꯗꯕ ꯉꯁꯤꯁꯨ ꯃꯥꯌꯣꯛꯅꯔꯤ꯫ ꯑꯃꯔꯣꯝꯗ, ꯏꯁꯤꯡ ꯏꯆꯥꯎ ꯊꯣꯛꯈ꯭ꯔꯕ ꯃꯇꯨꯡꯗ ꯃꯅꯤꯄꯨꯔꯒꯤ ꯂꯝꯕꯤ ꯀꯌꯥꯒꯤ ꯐꯤꯕꯝ ꯀꯥ ꯍꯦꯟꯅ ꯐꯠꯇ꯭ꯔꯦ꯫ ꯂꯝꯕꯤ ꯐꯠꯇꯕ ꯑꯁꯤꯅ ꯅꯣꯡ ꯍꯦꯛ ꯆꯨꯕꯒ ꯂꯩꯈꯣꯝ ꯂꯩꯉꯥꯡ ꯊꯣꯛꯄ ꯑꯃꯗꯤ ꯅꯨꯡꯁꯥ ꯁꯥꯕ ꯃꯇꯝꯗꯅ ꯎꯐꯨꯜ ꯍꯧꯕꯅ ꯂꯝꯕꯤꯁꯤꯡ ꯑꯁꯤꯗ ꯆꯠꯂꯤꯕ ꯃꯤꯑꯣꯏ ꯀꯌꯥ ꯆꯥꯎꯅ ꯈꯨꯗꯣꯡꯆꯥꯗꯕ ꯃꯥꯌꯣꯛꯅꯔꯤ꯫ ꯄꯤꯛꯂꯤꯕ ꯃꯍꯩꯔꯣꯏ ꯌꯥꯎꯅ ꯃꯍꯩꯔꯣꯏ ꯀꯌꯥꯁꯨ ꯂꯥꯏꯔꯤꯛ ꯇꯝꯕ ꯆꯠꯄꯗ ꯂꯝꯕꯤ ꯐꯠꯇꯕ ꯑꯁꯤꯅ ꯃꯈꯣꯏꯗ ꯈꯨꯗꯣꯡꯆꯥꯗꯕ ꯀꯌꯥ ꯃꯥꯌꯣꯛꯅꯍꯜꯂꯤ꯫ ꯃꯁꯤꯅ ꯑꯉꯥꯡꯁꯤꯡꯗ ꯃꯁꯥꯗ ꯎꯐꯨꯜ ꯀꯌꯥ ꯁꯣꯔ ꯍꯣꯟꯖꯤꯟꯕ ꯑꯁꯤꯗ ꯌꯥꯎꯈꯤꯕꯅ ꯃꯁꯥꯗ ꯑꯀꯥꯏꯕ ꯀꯌꯥ ꯊꯣꯔꯛꯄꯒꯤ ꯌꯥꯕꯒꯤ ꯆꯤꯡꯅꯕ ꯂꯩꯔꯦ ꯍꯥꯏꯔꯤ꯫ ꯍꯧꯖꯤꯛ ꯂꯩꯔꯤꯕ ꯃꯅꯤꯄꯨꯔꯒꯤ ꯐꯤꯕꯝ ꯑꯁꯤꯗ ꯐꯠꯇ꯭ꯔꯤꯕ ꯂꯝꯕꯤꯁꯤꯡ ꯑꯁꯤ ꯀꯔꯝꯕ ꯃꯇꯝꯗ ꯁꯦꯝꯂꯛꯀꯗꯕꯅꯣ ꯍꯥꯏꯕ ꯑꯗꯨ ꯃꯤꯌꯥꯝꯅ ꯊꯥꯖꯕ ꯊꯝꯕ ꯉꯝꯗ꯭ꯔꯤ ꯍꯥꯏꯔꯤ꯫ ꯍꯧꯖꯤꯛ ꯑꯇꯦꯟꯕ ꯕ꯭ꯔꯦꯛ ꯑꯃꯇꯪ ꯂꯧꯃꯤꯟꯅꯁꯤ꯫ Admission for 2025. As the institution is emphasizing hands-on training, cardiovascular technology students are trained echocardiography at very early stage in British style. Hi everyone, I'm a student of BSc Cardiovascular Technology second year, started doing hands-on echo. For further details, please contact 6009752429. High friends, ꯑꯗꯣꯝꯅ ꯒꯥꯔꯤ ꯊꯥꯎ ꯍꯥꯞꯄ ꯃꯇꯝꯗꯗꯤ ꯑꯐꯕ ꯊꯥꯎ ꯍꯥꯞꯅꯕ ꯍꯣꯠꯅꯩ꯫ ꯑꯗꯣꯝꯒꯤ ꯈ꯭ꯋꯥꯏꯗꯒꯤ ꯃꯔꯨꯑꯣꯏꯔꯤꯕ ꯂꯤꯚꯔꯒꯤꯗꯃꯛꯇꯗꯤ ꯀꯔꯤ ꯆꯦꯛꯁꯤꯟ ꯊꯧꯔꯥꯡ ꯂꯧꯕꯤꯔꯤꯕ? ꯅꯣꯚꯣꯀꯦꯝ ꯍꯦꯜꯊ ꯀꯦꯌꯔꯒꯤ ꯑꯣꯔꯤꯖꯤꯅꯦꯜ ꯂꯤꯚꯁꯥ 5Gꯅ ꯑꯗꯣꯝꯒꯤ ꯂꯤꯚꯔꯕꯨ ꯁꯣꯟꯕꯗꯒꯤ ꯉꯥꯛꯊꯣꯛꯍꯜꯂꯤ꯫ ꯂꯤꯚꯔꯒꯤ ꯃꯄꯥꯡꯒꯜ ꯀꯟꯈꯠꯍꯟꯕꯇ ꯅꯠꯇꯅ ꯍꯛꯆꯥꯡ ꯄꯨꯝꯕꯒꯤ ꯑꯦꯅꯔꯖꯤ ꯍꯦꯟꯒꯠꯍꯜꯂꯤ, ꯆꯥꯕ ꯇꯨꯝꯍꯜꯂꯤ, ꯑꯦꯁꯤꯗꯤꯇꯤ ꯍꯟꯊꯍꯜꯂꯤ꯫ ꯁꯤꯖꯤꯟꯅꯕꯤꯌꯨ ꯑꯣꯔꯤꯖꯤꯅꯦꯜ ꯂꯤꯚꯁꯥ 5G꯫ ꯅꯣꯚꯣꯀꯦꯝ ꯍꯦꯜꯊ ꯀꯦꯌꯔꯅ ꯁꯥꯖꯕ ꯑꯣꯔꯤꯖꯤꯅꯦꯜ ꯂꯤꯚꯁꯦꯞ 5G ꯑꯍꯨꯝ ꯂꯧꯕꯗ ꯀꯣꯐꯤ ꯀꯞ ꯑꯃ ꯐ꯭ꯔꯤꯗ ꯍꯥꯞꯆꯔꯤ꯫ ꯈꯨꯔꯨꯝꯖꯔꯤ꯫ ꯍꯟꯗꯛꯀꯤ ꯂꯥꯛꯀꯗꯧꯔꯤꯕ ꯅꯤꯠ ꯑꯦꯛꯖꯥꯝ 2025-26 ꯕ꯭ꯔꯥꯏꯠ ꯃꯥꯏꯟ ꯏꯟꯁꯇꯤꯇ꯭ꯌꯨꯠ, ꯀꯩꯁꯥꯝꯄꯥꯠ ꯂꯩꯀꯥꯏ ꯃꯅꯨꯡꯗ ꯂꯩꯕ ꯀꯣꯆꯤꯡ ꯁꯦꯟꯇꯔ ꯑꯁꯤꯗ ꯃꯃꯥꯡꯒꯤ ꯆꯍꯤ ꯀꯌꯥꯗ ꯅꯤꯠꯀꯤ ꯀ꯭ꯋꯥꯂꯤꯐꯥꯏ ꯑꯣꯏꯔꯕ ꯁꯥꯇ꯭ꯔ ꯀꯌꯥ ꯄꯨꯊꯣꯛꯈ꯭ꯔꯕ ꯑꯣꯖꯥꯁꯤꯡ꯫ ꯁꯕꯖꯦꯛꯁꯤꯡ ꯑꯗꯨꯗꯤ ꯐꯤꯖꯤꯛꯁ, ꯀꯦꯃꯦꯁꯇ꯭ꯔꯤ, ꯕꯥꯏꯑꯣꯂꯣꯖꯤ ꯑꯃꯗꯤ ꯃꯦꯊꯁꯅꯤ꯫ CBSE ꯑꯃꯗꯤ ꯀꯥꯎꯟꯁꯤꯜ ꯀ꯭ꯂꯥꯁ 11 ꯑꯃꯗꯤ 12ꯀꯤ ꯀ꯭ꯂꯥꯁꯁꯨ꯫ Class starting from 23rd June. ꯕ꯭ꯔꯦꯛꯀꯤ ꯃꯇꯨꯡ ꯃꯈꯥ ꯇꯥꯔꯛꯄ ꯄꯥꯎꯗ, ꯍꯟꯗꯛ ꯏꯁꯤꯡ ꯏꯆꯥꯎꯅ ꯑꯋꯥꯕ ꯃꯥꯌꯣꯛꯅꯕꯗꯒꯤ ꯍꯧꯖꯤꯛ ꯍꯧꯖꯤꯛ ꯀꯣꯡꯕꯗ ꯂꯩꯕ ꯏꯃꯥ ꯄꯥꯟꯊꯣꯏꯕꯤ ꯀꯝꯃ꯭ꯌꯨꯅꯤꯇꯤ ꯍꯣꯜꯗ KYO ꯀꯣꯡꯕꯅ ꯁꯤꯟꯗꯨꯅ ꯍꯥꯡꯂꯤꯕ ꯔꯤꯂꯤꯐ ꯀꯦꯝꯞ ꯑꯃꯗꯤ ꯈꯨꯔꯥꯏ ꯍꯩꯀ꯭ꯔꯨ ꯃꯈꯣꯡ ꯀꯣꯟꯁꯝ ꯂꯩꯀꯥꯏꯗ FUCꯅ ꯍꯥꯡꯂꯤꯕ ꯔꯤꯂꯤꯐ ꯀꯦꯝꯞꯇ ꯃꯅꯤꯄꯨꯔ ꯔꯤꯂꯤꯐ ꯑꯦꯁꯣꯁꯤꯌꯦꯁꯟꯒꯤ ꯄ꯭ꯔꯁꯤꯗꯦꯟꯠ Th ꯁꯨꯔꯆꯟꯗ꯭ꯔ ꯑꯃꯗꯤ ꯁꯦꯀ꯭ꯔꯦꯇꯔꯤ H ꯆꯤꯠꯇꯔꯟꯖꯟꯅ ꯁꯦꯜꯒꯤ ꯃꯇꯦꯡ ꯄꯤꯈ꯭ꯔꯦ꯫ ꯑꯃꯔꯣꯝꯗ, ꯍꯩꯉꯥꯡ ACꯒꯤ ꯃꯅꯨꯡ ꯆꯟꯕ ꯂꯥꯏꯔꯤꯛ ꯌꯦꯡꯐꯝ ꯂꯩꯀꯥꯏꯗꯒꯤ ꯀꯝꯃ꯭ꯌꯨꯅꯤꯇꯤ ꯍꯣꯜꯗ YDOꯅ ꯍꯥꯡꯂꯤꯕ ꯔꯤꯂꯤꯐ ꯀꯦꯝꯞꯇꯁꯨ ꯁꯦꯜꯒꯤ ꯃꯇꯦꯡ ꯄꯤꯈ꯭ꯔꯦ ꯍꯥꯏꯔꯤ꯫ ꯑꯟꯗ꯭ꯔꯣ ACꯒꯤ ꯃꯅꯨꯡ ꯆꯟꯅ ꯂꯩꯕ ꯌꯥꯏꯔꯤꯄꯣꯛ ꯑꯪꯊꯥꯒꯤ ꯃꯩꯔꯥ ꯄꯥꯏꯕꯤ ꯏꯃꯥ ꯏꯕꯦꯜꯁꯤꯡꯅ ꯃꯩꯔꯥ ꯄꯥꯏꯗꯨꯅ ꯑꯔꯥꯝꯕꯥꯏ ꯇꯦꯡꯒꯣꯜꯒꯤ ꯐꯥꯖꯤꯟꯈꯤꯕ ꯑꯁꯦꯝ ꯀꯥꯅꯟ ꯀꯟꯗꯤꯁꯟ ꯑꯃꯠꯇ ꯌꯥꯎꯗꯅ ꯊꯥꯗꯣꯛꯎ ꯍꯥꯏꯗꯨꯅ ꯔꯦꯂꯤ ꯆꯠꯈ꯭ꯔꯦ꯫ ꯃꯩꯔꯥ ꯔꯦꯂꯤ ꯑꯗꯨꯗ ꯈꯨꯜ ꯉꯥꯛꯄ ꯏꯆꯥꯁꯤꯡ ꯐꯥꯕ ꯌꯥꯅꯤꯡꯗꯦ, ꯑꯔꯥꯝꯕꯥꯏ ꯇꯦꯡꯒꯣꯜꯒꯤ ꯏꯆꯥꯁꯤꯡ ꯐꯥꯔꯕꯗꯤ ꯃꯃꯥ ꯑꯣꯏꯕꯤ ꯑꯩꯈꯣꯏꯕꯨꯁꯨ ꯐꯥꯕꯤꯌꯨ ꯍꯥꯏꯕ ꯈꯣꯜꯂꯥꯎ ꯀꯌꯥ ꯂꯥꯎꯈꯤ꯫ ꯁꯤꯡꯖꯃꯩ ꯆꯤꯉꯥ ꯃꯈꯥꯗ ꯂꯩꯕ ꯁꯥꯌꯣꯟꯒꯤ ꯑꯅꯤꯔꯛꯁꯨꯕ ꯃꯄꯣꯛ ꯀꯨꯝꯑꯣꯟ ꯏꯃꯥ ꯂꯩꯕꯥꯛꯀꯤꯗꯃꯛ ꯍꯥꯏꯕ ꯊꯤꯝꯗ ꯏ ꯄꯤꯕꯒꯤ ꯊꯧꯔꯝꯒ ꯂꯣꯏꯅꯅ ꯄꯥꯡꯊꯣꯛꯈ꯭ꯔꯦ꯫ ꯊꯧꯔꯝ ꯑꯗꯨꯗ ꯁꯥꯌꯣꯟꯒꯤ ꯄ꯭ꯔꯁꯤꯗꯦꯟꯠ M ꯕꯨꯙ, M ꯏꯕꯣꯍꯜ, M ꯏꯕꯣꯇꯣꯝꯕꯤ, M ꯏꯕꯣꯌꯥꯏꯃ, DMUꯒꯤ political ꯁꯥꯏꯟꯁꯀꯤ ꯑꯦꯁꯣꯁꯤꯌꯦꯠ ꯄ꯭ꯔꯣꯐꯦꯁꯔ ꯗꯣꯛꯇꯔ K ꯏꯟꯗ꯭ꯔꯀꯨꯃꯥꯔꯅꯆꯤꯡꯕꯁꯤꯡ ꯁꯔꯨꯛ ꯌꯥꯈꯤ꯫ ꯊꯧꯔꯝ ꯑꯗꯨꯗ ꯁꯤꯖ ꯕ꯭ꯂꯗ ꯁꯦꯟꯇꯔ ꯑꯦꯟ ꯇ꯭ꯔꯥꯟꯁꯐ꯭ꯌꯨꯖꯟ ꯁꯔꯚꯤꯁꯀ ꯈꯨꯠꯁꯝꯅꯗꯨꯅ ꯃꯤꯑꯣꯏ 70 ꯔꯣꯝꯅ ꯏ ꯄꯤꯈꯤ꯫ ꯁꯥꯌꯣꯟꯒꯤ ꯂꯩꯈꯤꯗ꯭ꯔꯕ ꯊꯧꯃꯤꯁꯤꯡꯗ ꯏꯀꯥꯏ ꯈꯨꯝꯅꯕ ꯎꯠꯇꯨꯅ ꯂꯩ ꯀꯠꯄꯒ ꯂꯣꯏꯅꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯊꯧꯔꯝꯒ ꯃꯔꯤ ꯂꯩꯅꯅ ꯄ꯭ꯔꯁꯤꯗꯦꯟꯠ M ꯕꯨꯙꯅ ꯀꯨꯝꯖꯥ 2023ꯒꯤ ꯃꯦ 3ꯗ ꯀꯨꯀꯤꯁꯤꯡꯅ ꯃꯤꯇꯩꯗ ꯂꯥꯟꯗꯥꯔꯛꯄꯗꯒꯤ ꯇꯪꯗꯨ ꯂꯩꯇꯥꯗ꯭ꯔꯕ ꯐꯤꯕꯝ ꯑꯃꯗ ꯂꯥꯛꯄꯗꯒꯤ ꯅꯍꯥ ꯑꯃꯗꯤ ꯑꯍꯜꯁꯤꯡ ꯄꯨꯟꯁꯤꯜꯂꯒ ꯂꯩꯕꯥꯛꯀꯤ ꯑꯃꯗꯤ ꯐꯨꯔꯨꯞꯀꯤꯗꯃꯛ ꯀꯔꯤ ꯇꯧꯁꯤꯒꯦ ꯍꯥꯏꯅ ꯈꯟꯅꯔꯕ ꯃꯇꯨꯡꯗ ꯁꯥꯌꯣꯟ ꯂꯤꯡꯈꯠꯂꯛꯄꯅꯤ꯫ ꯁꯥꯌꯣꯟꯅ ꯂꯩꯕꯥꯛꯀꯤꯗꯃꯛ ꯂꯧꯕ ꯌꯥꯕ ꯊꯧꯗꯥꯡ ꯂꯧꯗꯨꯅ ꯂꯥꯛꯂꯤ, ꯇꯨꯡꯗꯁꯨ ꯂꯧꯕ ꯌꯥꯕ ꯊꯧꯗꯥꯡꯁꯤꯡ ꯂꯧꯈꯤꯒꯅꯤ ꯍꯥꯏꯈꯤ꯫ ꯑꯩꯈꯣꯏ ꯀꯅꯥꯒꯨꯝꯕ ꯑꯣꯔꯒꯅꯥꯏꯖꯦꯁꯟ ꯑꯃꯒꯤ ꯃꯈꯥꯗ ꯂꯩꯕ ꯅꯠꯆꯗꯦ꯫ ꯅꯛꯅ ꯂꯩꯃꯤꯟꯅꯔꯤꯕ ꯑꯣꯔꯒꯅꯥꯏꯖꯦꯁꯟꯁꯤꯡ, ꯀ꯭ꯂꯕꯁꯤꯡ ꯑꯣꯏꯔꯣ, ꯃꯩꯔꯥ ꯄꯥꯏꯕꯤ ꯑꯣꯏꯔꯣ, ꯑꯩꯈꯣꯏ ꯈꯨꯠꯁꯝꯅꯗꯨꯅ ꯆꯠꯄꯒꯤꯗꯤ ꯑꯩꯈꯣꯏ ꯃꯇꯝ ꯆꯨꯞꯄꯗꯁꯨ ꯔꯦꯗꯤ ꯂꯩꯖꯩꯀꯣ꯫ ꯕ꯭ꯂꯗ ꯑꯁꯤ ꯈ꯭ꯋꯥꯏꯗꯒꯤ ꯃꯔꯨꯑꯣꯏꯕ ꯃꯤꯑꯣꯏꯕꯒꯤ ꯂꯥꯟꯗ ꯂꯥꯟꯖꯦꯟꯅꯔꯤꯕ ꯃꯤꯁꯤꯡꯒꯤ, ꯑꯋꯥ ꯑꯅꯥ ꯇꯥꯔꯤꯕꯁꯤꯡꯒꯤ ꯏ ꯄꯤꯕ ꯍꯥꯏꯕꯁꯤꯗꯤ ꯈ꯭ꯋꯥꯏ ꯆꯥꯎꯕ ꯗꯥꯟꯅꯤ꯫ ꯏꯒꯤ ꯗꯥꯟꯁꯤꯗꯒꯤ ꯍꯦꯟꯅ ꯃꯒꯨꯟ ꯂꯩꯕ ꯂꯩꯇ꯭ꯔꯦ꯫ ꯑꯔꯣꯏꯕꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ JJMꯒꯤ ꯃꯈꯥꯗ ꯆꯥꯟꯗꯦꯜꯒꯤ ꯂꯝꯕꯨꯡ ꯈꯨꯜꯗ ꯏꯁꯤꯡ ꯑꯃꯠꯇ ꯐꯪꯗ꯭ꯔꯕꯁꯨ ꯗꯤꯄꯥꯔꯠꯃꯦꯟꯠꯀꯤ ꯔꯤꯄꯣꯔꯠꯇꯗꯤ ꯆꯥꯗ 97.37 ꯌꯨꯝꯊꯣꯡ ꯈꯨꯗꯤꯡꯒꯤ ꯏꯁꯤꯡ ꯄꯤꯊꯛꯈ꯭ꯔꯦ ꯍꯥꯏꯔꯤ꯫ ꯆꯥꯟꯗꯦꯜ ꯗꯤꯁꯇ꯭ꯔꯤꯛꯇ ꯁ꯭ꯀꯨꯜ ꯈꯔꯒꯤ ꯍꯣꯁꯇꯦꯜ ꯁꯥꯅꯕ ꯑꯃꯗꯤ ꯔꯤꯄꯦꯌꯔꯤꯡ ꯇꯧꯅꯕꯒꯤ ꯁꯦꯟꯐꯝ ꯄꯩꯁꯥ ꯄꯤꯗ꯭ꯔꯕꯗꯤ ꯐꯟ ꯊꯥꯗꯣꯛꯂꯣꯏ ꯍꯥꯏꯅ ꯑꯣꯐꯤꯁꯤꯌꯦꯜ ꯑꯃꯅ ꯈꯪꯍꯜꯂꯛꯂꯦ ꯍꯥꯏꯔꯤ꯫ ꯑꯃꯁꯨꯡ ꯃꯅꯤꯄꯨꯔ ꯌꯨꯅꯤꯚꯔꯁꯤꯇꯤꯒ RISꯀ ꯌꯥꯅ ꯆꯦꯔꯣꯜꯒꯤ ꯈꯨꯠꯌꯦꯛ ꯄꯤꯅꯈꯤꯕ ꯑꯁꯤꯅ ꯃꯅꯤꯄꯨꯔ ꯌꯨꯅꯤꯚꯔꯁꯤꯇꯤꯗ ꯆꯥꯎꯅ ꯀꯥꯟꯅꯕ ꯄꯤꯔꯒꯅꯤ ꯍꯥꯏꯔꯤ꯫ ꯍꯧꯖꯤꯛ ꯐꯥꯎꯕꯒꯤ ꯑꯣꯏꯅ ISTVꯅ ꯄꯤꯖꯕ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫